ꯑꯩꯈꯣꯏ ꯊꯕꯛ ꯇꯧꯃꯤꯟꯅꯕ ꯑꯩꯈꯣꯏ ꯀꯥꯡꯕꯨ ꯑꯩꯈꯣꯏ ꯄꯨꯂꯞ ꯄꯨꯜꯂꯀꯥꯟꯗ ꯆꯥꯛ ꯀꯧꯕꯤꯔꯦ ꯑꯁꯦꯡꯕꯩꯗꯤ ꯃꯣꯏ ꯅꯨꯄꯥ 4-5 ꯇꯧꯔꯒ ꯑꯩꯈꯣꯏ ꯅꯤꯉꯣꯜ ꯆꯥꯛꯀꯧꯕ ꯄꯥꯡꯊꯣꯛꯄꯤꯔꯦ ꯁꯤ 2023ꯒꯤꯅꯦ ꯑꯩꯈꯣꯏ ꯃꯌꯥꯝꯁꯦ ꯆꯥꯛ ꯉꯥꯏꯔꯒ ꯂꯩꯔꯦ ꯑꯩꯈꯣꯏ ꯏꯕꯦꯝꯃ ꯅꯨꯡꯁꯤꯕꯤ ꯏꯃꯥꯟꯅꯕꯤ ꯂꯟꯖꯅꯥꯁꯤꯅ ꯌꯦꯡꯉꯣꯇꯣ ꯃꯥꯅ ꯁꯤꯡꯖꯨꯃꯨꯛ ꯇꯣꯜꯂꯛꯇꯅ ꯉꯥ ꯊꯣꯡꯕ ꯂꯣꯏꯔꯝꯃꯦ ꯑꯩꯈꯣꯏ ꯂꯥꯛꯄꯗ ꯑꯗꯒꯤ ꯏꯔꯣꯝꯕ ꯌꯦꯟ ꯑꯃꯁꯨ ꯊꯣꯡꯉꯦ ꯌꯦꯟꯗꯨꯅ ꯑꯁꯣꯝ ꯅꯥꯀꯟ ꯀꯥꯗ ꯊꯣꯡꯕꯒꯤ ꯑꯩꯈꯣꯏ ꯃꯌꯥꯝꯗꯣ ꯍꯔꯥꯎ ꯍꯔꯥꯎꯅ ꯅꯤꯉꯣꯜ ꯆꯥꯛꯀꯧꯕ ꯅꯨꯃꯤꯠꯇ ꯆꯥꯛ ꯆꯥꯃꯤꯟꯅꯔꯦ ꯁꯨꯇꯤꯗꯤ ꯐꯪꯅꯕ ꯅꯠꯇꯦ ꯈꯔ ꯑꯃꯅ ꯁꯨꯇꯤ ꯂꯧꯊꯣꯛꯅꯔꯦ ꯈꯔ ꯑꯃꯅ ꯊꯕꯛ ꯆꯠꯇꯣꯏꯅꯦ ꯈꯔ ꯑꯃꯅ ꯁꯨꯇꯤ ꯑꯣꯏꯕꯒꯤ ꯑꯩꯈꯣꯏ ꯄꯨꯂꯞ ꯄꯨꯜꯂꯒ ꯆꯥꯛꯇꯣ ꯆꯥꯃꯤꯟꯅꯕꯅꯦ ꯑꯗꯨꯗꯒꯤ ꯆꯥꯛ ꯆꯥꯕ ꯂꯣꯏꯔꯀꯥꯟꯗ ꯑꯩꯈꯣꯏꯒꯤ ꯗꯈꯤꯅꯥꯁꯨ ꯇꯧꯕꯤꯔꯛꯑꯦ ꯑꯩꯈꯣꯏ ꯃꯌꯥꯝ ꯌꯥꯝꯕꯒꯤ ꯅꯨꯡꯉꯥꯏꯌꯦ ꯑꯩꯈꯣꯏ ꯄꯨꯂꯞ ꯄꯨꯜꯂꯒ ꯆꯥꯛ ꯆꯥꯃꯤꯟꯅꯔꯦ ꯑꯗꯨꯒ ꯍꯟꯗꯛꯀꯤ ꯆꯍꯤꯒꯤꯁꯨ ꯑꯃꯨꯛ ꯅꯤꯉꯣꯜ ꯆꯥꯛꯀꯧꯕꯒꯤ ꯕꯥꯔꯇꯣꯟ ꯉꯥꯏꯖꯔꯤ ꯕꯥꯏ ꯕꯥꯏ